하와이? 하울레 미시데. Hello xin chào mèm. Đi xong rồi khi mai cái mèm cũng vui cái cùng nó sẽ ngasi cái mà thế giảm nó sắm nó Hawai Thongba Aloo lại, juga Aloo ngaoba ni, Aloo Macha, kopi pot na ba, ko Aloo lại đây ko, jadi Aloo Kang Nguyệt đây ta đấy, Kang Hawai Thongba, Hawai Kangtak, ko, phone nhầm đấy bao cái phone nó, tăng phone lạc thế, càng mua ra rồi, chứa trong cái, cứ đâu, sao Hello. दे boy मैं वीडियो बनाया सो दे फोन तो काट pung ama kami ni dahum ngalida memang ba hau lagi Hawai Thongba kai ai ta phom ju in tin ngoài lai Hawai Thongba da Hawai Thongba se lai jara ka ro kang ba ha ta je habi jabi wala kan ko dang set to da yang atang lai udana thong du ka da jet ba hora ba kai thoke te na ha je tu mine nam che Hawai Hawai mi se Wah kan mayai depan nama kana ya mem Chamna Mei Chatle phải đó mem Aloo ngaoba hả aku ni ada Hawai ni benda sana sih dang ni mem sudah
ꯃꯌꯥꯝꯅ ꯁꯥ ꯅꯨꯡ ꯑꯃ ꯊꯣꯡꯕ ꯑꯩꯈꯣꯏꯅ ꯍꯋꯥꯏ ꯊꯣꯡꯕꯗ ꯃꯦꯔꯥꯃꯦꯁ ꯑꯣꯏꯅ ꯇꯧꯔꯅꯤ ꯑꯩꯈꯣꯏ ꯃꯤ ꯉꯛꯀꯅꯤ ꯃꯣꯏ ꯄꯥꯔꯇꯤꯁꯦ ꯀꯩꯅꯣꯅꯦ ꯃꯤꯅ ꯉꯥ ꯊꯣꯡꯅꯩ ꯌꯦꯟ ꯊꯣꯡꯅꯩ ꯍꯥꯃꯦꯡ ꯊꯣꯡꯅꯩ ꯃꯇꯟ ꯔꯦꯁꯤꯄꯤ ꯀꯥꯏ ꯁ꯭ꯄꯥꯏꯁꯤ ꯃꯇꯟ ꯃꯄꯥꯟꯗ ꯃꯤꯅ ꯍꯥꯏꯅꯗ꯭ꯔꯅꯦ ꯁ꯭ꯄꯥꯏꯁꯤ ꯃꯇꯟ ꯀꯥꯏꯗꯣ ꯀꯩꯝ ꯁꯥꯄꯣꯟꯇꯦ ꯁꯨꯝ ꯄꯨꯡꯍꯥꯏ ꯍꯥꯏꯖꯤꯜꯂꯤꯅꯤ ꯑꯩꯈꯣꯏ ꯃꯩꯇꯩꯒꯤ ꯑꯁꯦꯡꯕꯗꯣ ꯑꯝꯇ ꯆꯥꯔ ꯈꯪꯉꯤ ꯑꯁꯦꯡꯕ ꯃꯌꯥꯝ ꯄꯨꯝꯅꯃꯛ ꯍꯥꯎ ꯂꯩꯔꯝꯃꯦ ꯐꯖꯅ ꯆꯝꯅ ꯊꯥꯒꯠꯄꯩꯕꯨꯗꯤ ꯍꯥꯎꯋꯦ ꯆꯥꯛ ꯃꯌꯥꯝ ꯆꯥꯔꯤ ꯃꯤꯁꯤꯡꯗ ꯀꯩꯅꯣꯗ ꯀꯩ ꯄꯣꯠꯅꯣ ꯈꯪꯕꯗꯅꯣ ꯍꯩꯅꯤꯅꯦ ꯍꯩꯅꯤꯡꯖꯣꯝ ꯍꯤꯟꯖꯥꯡꯗ ꯍꯥꯞꯅꯕꯅꯦ ꯍꯩꯅꯤꯡꯖꯣꯝꯗꯤ ꯍꯩꯖꯥꯡꯗ ꯍꯥꯞꯇꯕ ꯁꯤꯟꯗꯕ ꯑꯗꯨ ꯍꯥꯞꯄꯒ ꯑꯩꯅ ꯇꯟꯖꯥ ꯄꯤꯁ ꯑꯅꯤꯈꯛ ꯉꯔꯥꯡꯗꯩ ꯍꯧꯔꯤꯕꯀꯣ ꯑꯗꯨꯒ ꯍꯋꯥꯏ ꯊꯣꯡꯕꯁꯦ ꯍꯥꯞꯆꯤꯟꯕ ꯑꯗꯨꯅꯤꯗ ꯑꯩꯅ ꯆꯨꯞꯄꯤꯁꯦ ꯁꯤꯟꯕ꯭ꯔꯥ ꯍꯋꯥꯏ ꯊꯣꯡꯕ ꯈꯣꯠꯄ ꯑꯃꯗ ꯍꯥꯞꯅꯕ ꯊꯝꯃꯤꯅꯤꯅꯦ ꯃꯣꯔꯣꯛꯇ ꯄꯨꯔꯛꯑꯃꯤ ꯑꯩꯁꯨ ꯆꯥ ꯉꯝꯃꯔꯣꯏ ꯃꯌꯥꯝ ꯌꯥꯔꯦ ꯀꯩꯅꯣ ꯃꯨꯊꯠꯂꯤꯔꯨꯕꯅꯤ ꯅꯪꯅ ꯚꯤꯗꯤꯑꯣꯁꯦ ꯆꯦꯜꯂꯤꯕ ꯀꯩꯒꯤ ꯃꯨꯊꯠꯂꯨꯔꯤꯅꯣ ꯉꯥꯏꯈꯣ ꯃꯌꯥꯝ ꯆꯥꯕꯁꯨ ꯂꯣꯏꯔꯦ ꯑꯗꯨꯒ ꯃꯌꯥꯝ ꯃꯊꯪ ꯍꯥꯎꯕ ꯍꯥꯎꯇꯕ ꯚꯤꯗꯤꯑꯣꯁꯦ ꯃꯊꯪ ꯂꯥꯛꯑꯅꯤꯀꯣ ꯑꯗꯣ ꯃꯌꯥꯝꯒꯤꯁꯨ ꯁꯞꯄꯣꯔꯠ ꯑꯩ ꯁꯣꯏꯗꯅ ꯑꯩ ꯃꯌꯥꯝꯒꯤ ꯁꯞꯄꯣꯔꯠꯁꯨ ꯑꯩꯅ ꯃꯊꯪ ꯂꯣꯏꯅ ꯇꯧꯖꯔꯅꯤ ꯀꯣ ꯑꯗꯣ ꯉꯁꯤꯒꯤ ꯚꯤꯗꯤꯑꯣꯁꯦ ꯌꯥꯝꯅ ꯆꯝꯅ ꯍꯥꯎꯔꯦ ꯍꯥꯏꯇꯥꯔꯦ ꯑꯝꯇ ꯃꯊꯧ ꯇꯥꯗꯦ ꯑꯩ ꯁꯣꯝꯗ ꯍꯥꯏꯅꯤꯡꯉꯤꯀꯣ ꯃꯌꯥꯝ ꯑꯗꯨꯅ ꯃꯌꯥꯝ ꯚꯤꯗꯤꯑꯣꯁꯦ ꯄꯥꯝꯕꯤꯔꯒꯗꯤ ꯃꯌꯥꯝ ꯂꯥꯏꯛ ꯑꯦꯟ ꯁꯕꯁꯀ꯭ꯔꯥꯏꯕ ꯇꯧꯕ ꯃꯌꯥꯝ ꯃꯄꯨꯡ ꯐꯥꯕ ꯚꯤꯗꯤꯑꯣ ꯑꯃ ꯍꯥꯏꯕꯁꯦ ꯑꯣꯏꯍꯜꯂꯁꯤꯀꯣ ꯃꯌꯥꯝ ꯄꯨꯝꯅꯃꯛ ꯑꯗꯨꯗꯤ ꯃꯇꯥꯡ ꯑꯁꯤꯒ ꯚꯤꯗꯤꯑꯣꯁꯦ ꯂꯣꯏꯁꯤꯟꯖꯔꯒꯦ ꯃꯌꯥꯝ ꯕꯥꯏ ꯕꯥꯏ